ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯑꯦꯟ ꯕꯤꯔꯦꯟꯕꯨ ꯑꯃꯨꯛ ꯍꯟꯅ ꯂꯨꯆꯤꯡꯕ ꯈꯟꯒꯅꯤ ꯍꯥꯏꯕꯒꯤ ꯊꯥꯖꯕ ꯂꯩꯔꯦ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ 12ꯁꯨꯕ ꯃꯤꯈꯜꯗ BJPꯅ ꯁꯤꯠ 32 ꯐꯪꯗꯨꯅ ꯑꯦꯕꯁꯣꯂꯨꯠ ꯃꯦꯖꯣꯔꯤꯇꯤ ꯐꯪꯈꯤꯕꯒ ꯂꯣꯏꯅꯅ ꯑꯅꯧꯕ ꯒꯚꯔꯟꯃꯦꯟꯠ ꯑꯃ ꯁꯦꯝꯅꯅꯕꯒꯤꯗꯃꯛ ꯂꯨꯆꯤꯡꯕ ꯈꯟꯅꯕ BJPꯒꯤ ꯅꯦꯁꯅꯦꯜ ꯂꯤꯗꯔ ꯈꯔ ꯑꯣꯕꯖꯥꯔꯚꯔ ꯑꯣꯏꯅ ꯅꯣꯡꯃ ꯅꯤꯅꯤꯒꯤ ꯃꯅꯨꯡꯗ ꯏꯝꯐꯥꯜꯗ ꯂꯥꯛꯂꯒꯅꯤ ꯍꯥꯏꯔꯦ꯫ BJP Manipur ꯄ꯭ꯔꯗꯦꯁꯀꯤ ꯂꯨꯆꯤꯡꯕ ꯑꯃꯅ ꯄꯣꯛꯅꯐꯝꯗ ꯐꯣꯡꯗꯣꯔꯛꯄ ꯃꯇꯨꯡ ꯏꯟꯅ ꯑꯅꯧꯕ ꯒꯚꯔꯟꯃꯦꯟꯠ ꯑꯁꯤ ꯊꯥ ꯑꯁꯤꯒꯤ 16ꯇ ꯋꯥꯁꯛ ꯂꯧꯕꯒꯤ ꯊꯧꯔꯝ ꯄꯥꯡꯊꯣꯛꯅꯅꯕ ꯁꯦꯝ ꯁꯥꯔꯤ꯫ ꯍꯥꯏꯔꯤꯕ ꯅꯨꯃꯤꯠ ꯑꯁꯤꯒꯤ ꯃꯥꯡ ꯑꯣꯏꯅꯅ ꯒꯚꯔꯟꯃꯦꯟꯠ ꯑꯁꯤꯕꯨ ꯂꯨꯆꯤꯡꯒꯗꯕ ꯃꯤ ꯈꯟꯅꯅꯕꯒꯤꯗꯃꯛ ꯄꯥꯔꯇꯤ ꯑꯁꯤꯒꯤ ꯅꯦꯁꯅꯦꯜ ꯂꯤꯗꯔꯁꯤꯡꯒꯤ ꯃꯥꯏꯀꯩꯗꯒꯤ ꯂꯨꯆꯤꯡꯕ ꯈꯔ ꯑꯣꯕꯖꯥꯔꯚꯔ ꯑꯣꯏꯅ ꯊꯥꯔꯛꯂꯒꯅꯤ꯫ ꯍꯥꯏꯔꯤꯕ ꯂꯨꯆꯤꯡꯕꯁꯤꯡ ꯑꯁꯤ ꯊꯦꯡꯂꯕꯗ ꯊꯥ ꯑꯁꯤꯒꯤ 14 ꯐꯥꯎꯕꯒꯤ ꯃꯅꯨꯡꯗ ꯏꯝꯐꯥꯜꯗ ꯌꯧꯔꯛꯂꯒꯅꯤ ꯍꯥꯏꯔꯤ꯫ ꯃꯍꯥꯛꯅ ꯃꯈꯥ ꯇꯥꯅ ꯍꯥꯏ, ꯍꯧꯖꯤꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯁꯨꯡ ꯌꯨꯅꯤꯌꯟ ꯍꯣꯝ ꯃꯤꯅꯤꯁꯇꯔ ꯑꯃꯤꯠ ꯁꯥꯍ ꯒꯨꯖꯔꯥꯠꯇ ꯂꯩꯈꯤꯕꯅ ꯁ꯭ꯇꯦꯠ ꯑꯁꯤꯗ ꯑꯅꯧꯕ ꯂꯨꯆꯤꯡꯕ ꯈꯟꯅꯅꯕꯒꯤꯗꯃꯛ ꯑꯣꯕꯖꯥꯔꯚꯔ ꯑꯣꯏꯅ ꯀꯅꯥꯕꯨ ꯊꯥꯒꯗꯒꯦ ꯍꯥꯏꯕꯒꯤ ꯃꯇꯥꯡꯗ ꯐꯣꯡꯗꯣꯛꯄ ꯉꯝꯗ꯭ꯔꯦ꯫ ꯃꯍꯥꯛꯅ ꯃꯈꯥ ꯇꯥꯅ ꯍꯥꯏ, ꯍꯧꯖꯤꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯁꯨꯡ ꯌꯨꯅꯤꯌꯟ ꯍꯣꯝ ꯃꯤꯅꯤꯁꯇꯔ ꯑꯃꯤꯠ ꯁꯥꯍ ꯒꯨꯖꯔꯥꯠꯇ ꯂꯩꯈꯤꯕꯅ ꯁ꯭ꯇꯦꯠ ꯑꯁꯤꯗ ꯑꯅꯧꯕ ꯂꯨꯆꯤꯡꯕ ꯈꯟꯅꯅꯕꯒꯤꯗꯃꯛ ꯑꯣꯕꯖꯥꯔꯚꯔ ꯑꯣꯏꯅ ꯀꯅꯥꯕꯨ ꯊꯥꯒꯗꯒꯦ ꯍꯥꯏꯕꯒꯤ ꯃꯇꯥꯡꯗ ꯂꯦꯞꯊꯣꯛꯄ ꯉꯝꯗ꯭ꯔꯦ꯫ ꯍꯧꯖꯤꯛꯁꯨ ꯄꯥꯔꯇꯤ ꯑꯁꯤꯒꯤ ꯁ꯭ꯇꯦꯠ ꯏꯟꯆꯥꯔꯖ ꯁꯝꯕꯤꯠ ꯄꯇ꯭ꯔ ꯅ꯭ꯌꯨ ꯗꯤꯜꯂꯤꯗ ꯂꯩꯗꯨꯅ ꯄꯥꯔꯇꯤꯒꯤ ꯄ꯭ꯔꯁꯤꯗꯦꯟꯠ JP ꯅꯗ꯭ꯗꯥ ꯑꯃꯁꯨꯡ ꯑꯇꯩ ꯂꯨꯆꯤꯡꯕꯁꯤꯡꯒ ꯎꯅꯗꯨꯅ ꯋꯥ ꯈꯟꯅꯔꯦ꯫ ꯄ꯭ꯔꯥꯏꯝ ꯃꯤꯅꯤꯁꯇꯔ ꯑꯃꯁꯨꯡ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯒꯨꯖꯔꯥꯠꯇꯒꯤ ꯗꯤꯜꯂꯤꯗ ꯍꯜꯂꯛꯄꯒ ꯄꯥꯔꯇꯤꯒꯤ ꯅꯦꯁꯅꯦꯜ ꯄ꯭ꯔꯁꯤꯗꯦꯟꯠꯀ ꯃꯤꯐꯝ ꯑꯃ ꯄꯥꯡꯊꯣꯛꯇꯨꯅ ꯀꯅꯥꯕꯨ ꯂꯨꯆꯤꯡꯕ ꯑꯣꯏꯅ ꯈꯟꯒꯗꯒꯦ ꯑꯃꯁꯨꯡ ꯃꯗꯨꯒꯤꯗꯃꯛ ꯑꯣꯕꯖꯥꯔꯚꯔ ꯑꯣꯏꯅ ꯀꯅꯥ ꯀꯅꯥꯕꯨ ꯊꯥꯒꯗꯒꯦ ꯍꯥꯏꯕꯗꯨ ꯂꯦꯞꯊꯣꯛꯀꯗꯕꯅꯤ꯫ ꯃꯍꯥꯛꯅ ꯃꯈꯥ ꯇꯥꯅ ꯍꯥꯏ, ꯃꯅꯤꯄꯨꯔ ꯌꯥꯎꯅ ꯁ꯭ꯇꯦꯠ ꯃꯉꯥꯒꯤ ꯄꯥꯡꯊꯣꯛꯈꯤꯕ ꯃꯤꯈꯜ ꯑꯗꯨꯗ BJPꯅ ꯒꯣꯋꯥ, ꯎꯠꯇꯔꯥꯈꯟꯗ ꯑꯃꯁꯨꯡ ꯎꯠꯇꯔ ꯄ꯭ꯔꯗꯦꯁꯇ ꯆꯥꯎꯅ ꯃꯥꯏ ꯄꯥꯛꯈꯤꯕꯅꯤ꯫ ꯍꯥꯏꯔꯤꯕ ꯁ꯭ꯇꯦꯠꯁꯤꯡ ꯑꯁꯤꯒꯤ ꯑꯣꯏꯅꯁꯨ ꯒꯚꯔꯟꯃꯦꯟꯠꯄꯨ ꯂꯨꯆꯤꯡꯒꯗꯕ ꯂꯨꯆꯤꯡꯕ ꯈꯟꯅꯅꯕꯒꯤꯗꯃꯛ ꯁꯦꯝ ꯁꯥꯔꯤ꯫ ꯅꯥꯀꯜ ꯑꯃꯔꯣꯝꯗ, ꯑꯦꯂꯥꯌꯟꯁꯀꯤ ꯋꯥꯐꯝꯗꯤ BJPꯗ ꯂꯩꯔꯦ, ꯀꯦ ꯁꯪꯃꯥ꯫ ꯅꯦꯁꯅꯦꯜ ꯄꯤꯄꯜꯁ ꯄꯥꯔꯇꯤ, NPPꯒꯤ ꯅꯦꯁꯅꯦꯜ ꯄ꯭ꯔꯁꯤꯗꯦꯟꯠ ꯑꯣꯏꯔꯤꯕ ꯃꯦꯘꯥꯂꯌꯒꯤ ꯆꯤꯐ ꯃꯤꯅꯤꯁꯇꯔ ꯀꯣꯟꯔꯥꯗ ꯀꯦ ꯁꯪꯃꯥꯅ ꯃꯅꯤꯄꯨꯔꯗ ꯃꯍꯥꯛꯀꯤ ꯄꯥꯔꯇꯤꯅ BJPꯒ ꯆꯠꯃꯤꯟꯅꯕꯗ ꯑꯀꯥꯏꯕ ꯂꯩꯇꯦ, ꯑꯗꯨꯕꯨ ꯆꯠꯃꯤꯟꯅꯕ ꯅꯠꯇ꯭ꯔꯒꯅ ꯆꯠꯃꯤꯟꯅꯗꯕ ꯍꯥꯏꯕ ꯑꯗꯨꯗꯤ BJPꯒꯤ ꯃꯈꯨꯠꯇ ꯂꯩꯔꯦ ꯍꯥꯏꯅ ꯐꯣꯡꯗꯣꯛꯈ꯭ꯔꯦ꯫ ꯃꯍꯥꯛꯅ ꯍꯥꯏ, ꯍꯟꯗꯛ ꯄꯥꯡꯊꯣꯛꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯖꯦꯅꯔꯦꯜ ꯏꯂꯦꯛꯁꯟꯗ ꯅꯦꯁꯅꯦꯜ ꯄꯤꯄꯜꯁ ꯄꯥꯔꯇꯤ, NPPꯒꯤ ꯇꯤꯀꯦꯠꯇ ꯃꯥꯏ ꯄꯥꯛꯂꯕ ꯃꯤꯔꯦꯞꯁꯤꯡꯅ BJPꯒ ꯎꯅꯈ꯭ꯔꯦ, ꯑꯗꯨꯒ ꯑꯦꯂꯥꯌꯟꯁꯀꯤ ꯋꯥꯐꯝꯗꯤ ꯃꯈꯣꯏꯒꯤ ꯑꯄꯥꯝꯕꯗ ꯂꯩꯔꯦ꯫ ꯀꯔꯤꯒꯨꯝꯕ BJPꯅ ꯁꯄꯣꯔꯠ ꯄꯥꯝꯂꯕꯗꯤ ꯑꯩꯈꯣꯏꯒꯤ MLAꯅ ꯋꯥꯔꯦꯞ ꯂꯧꯒꯅꯤ꯫ ꯑꯃꯔꯣꯝꯗ BJPꯒꯤ ꯁꯦꯅꯤꯌꯔ ꯂꯨꯆꯤꯡꯕ ꯑꯣꯏꯔꯤꯕ ꯆꯤꯐ ꯃꯤꯅꯤꯁꯇꯔ ꯑꯦꯟ ꯕꯤꯔꯦꯟꯅꯗꯤ BJPꯅ ꯑꯦꯂꯥꯌꯟꯁꯀꯤ ꯙꯔꯃ ꯉꯥꯛꯅ ꯆꯠꯀꯅꯤ, ꯑꯗꯨꯕꯨ ꯆꯠꯃꯤꯟꯅꯕ ꯇꯥꯔꯕꯁꯨ ꯅꯥꯒꯥ ꯄꯤꯄꯜꯁ ꯐ꯭ꯔꯟꯠ, NPFꯀ ꯆꯠꯃꯤꯟꯅꯒꯅꯤ, NPPꯒꯗꯤ ꯆꯠꯃꯤꯟꯅꯔꯣꯏ ꯍꯥꯏꯅ ꯐꯣꯡꯗꯣꯛꯄ ꯂꯩꯈ꯭ꯔꯕꯅꯤ꯫ ꯀꯣꯟꯔꯥꯗ ꯀꯦ ꯁꯪꯃꯥꯅ ꯃꯈꯥ ꯇꯥꯔꯗꯨꯅ ꯍꯥꯏ, NPP ꯑꯁꯤ ꯁꯦꯟꯇꯔꯗ ꯁꯥꯁꯟ ꯇꯧꯔꯤꯕ NDAꯒꯤ ꯁꯔꯨꯛ ꯑꯃ ꯑꯣꯏꯔꯕꯁꯨ ꯃꯤꯈꯜꯗꯗꯤ ꯃꯇꯝ ꯆꯨꯞꯄꯗ NPP ꯈꯛꯇꯒꯤ ꯑꯥꯏꯗꯤꯌꯣꯂꯣꯖꯤꯗ ꯃꯤꯈꯜ ꯊꯦꯡꯅꯒꯅꯤ꯫ ꯑꯗꯨꯕꯨ ꯃꯤꯈꯜ ꯃꯇꯨꯡꯗꯗꯤ ꯒꯚꯔꯟꯃꯦꯟꯠ ꯁꯦꯝꯕꯗ ꯄꯨꯟꯅ ꯆꯠꯃꯤꯟꯅꯕꯗ ꯑꯩꯈꯣꯏꯒꯤꯗꯤ ꯑꯀꯥꯏꯕ ꯀꯔꯤꯁꯨ ꯂꯩꯇꯦ, ꯑꯗꯨꯕꯨ ꯄꯨꯝꯅꯃꯛ ꯑꯁꯤ ꯃꯈꯣꯏꯒꯤ ꯃꯈꯨꯠꯇ ꯂꯩꯔꯦ꯫ ꯁꯝꯅ ꯍꯧꯖꯤꯛꯇꯤ ꯕꯣꯜ ꯑꯁꯤ BJPꯒꯤ ꯀꯣꯔꯠꯇ ꯂꯩꯔꯦ ꯍꯥꯏꯅꯁꯨ ꯀꯣꯟꯔꯥꯗ ꯀꯦ ꯁꯪꯃꯥꯅ ꯃꯈꯥ ꯇꯥꯈꯤ꯫ ꯃꯤꯈꯜ ꯃꯃꯥꯡꯗ NPPꯅ ꯄꯥꯔꯇꯤ ꯑꯃꯠꯇꯒ ꯑꯦꯂꯥꯌꯟꯁ ꯇꯧꯗꯅ ꯃꯤꯈꯜ ꯊꯦꯡꯅꯗꯨꯅ ꯄꯥꯔꯇꯤꯒꯤ ꯃꯤꯔꯦꯞ ꯇꯔꯦꯠ ꯃꯥꯏ ꯄꯥꯛꯇꯨꯅ ꯃꯅꯤꯄꯨꯔꯗ ꯑꯅꯤꯁꯨꯕ ꯃꯁꯤꯡ ꯈ꯭ꯋꯥꯏꯗꯒꯤ ꯌꯥꯝꯅ ꯃꯥꯏ ꯄꯥꯛꯄ ꯄꯥꯔꯇꯤ ꯑꯃ ꯑꯣꯏꯔꯤ ꯍꯥꯏꯅꯁꯨ ꯐꯣꯡꯗꯣꯛꯈꯤ꯫ 2017ꯀꯤ ꯃꯤꯈꯜꯗ ꯁꯤꯠ 21 ꯐꯪꯈꯤꯕ BJPꯗ NPPꯅ ꯁꯄꯣꯔꯠ ꯇꯧꯗꯨꯅ BJPꯅ ꯂꯨꯆꯤꯡꯕ ꯂꯩꯉꯥꯛ ꯑꯃ ꯁꯦꯝꯈꯤ꯫ ꯃꯤꯈꯜ ꯑꯗꯨꯗ NPPꯒꯤ ꯃꯤꯔꯦꯞ ꯃꯥꯄꯟ ꯊꯥꯗꯣꯛꯄꯗ ꯃꯤꯔꯦꯞ ꯃꯔꯤ ꯃꯥꯏ ꯄꯥꯛꯈꯤ꯫ ꯆꯨꯡꯁꯤꯟꯅꯕ ꯂꯩꯉꯥꯛ ꯑꯃ ꯁꯦꯝꯂꯕ ꯃꯇꯨꯡ ꯆꯍꯤ ꯈꯔꯒꯤ ꯃꯇꯨꯡꯗꯒꯤ ꯄꯥꯔꯇꯤ ꯑꯅꯤꯒꯤ ꯃꯔꯛꯇ ꯃꯠ ꯈꯦꯠꯅꯕ ꯀꯌꯥ ꯂꯥꯛꯈꯤ꯫ ꯍꯟꯗꯛꯀꯤ 12ꯁꯨꯕ ꯃꯅꯤꯄꯨꯔꯒꯤ ꯖꯦꯅꯦꯔꯦꯜ ꯏꯂꯦꯛꯁꯟ ꯑꯁꯤꯗ ꯄꯥꯔꯇꯤꯒꯤ ꯍꯦꯟꯅ ꯊꯃꯣꯏ ꯁꯣꯛꯅꯤꯡꯉꯥꯏ ꯑꯣꯏꯕꯗꯤ ꯄꯥꯔꯇꯤ ꯑꯁꯤꯒꯤ ꯂꯨꯆꯤꯡꯕ ꯃꯤꯑꯣꯏ ꯑꯅꯤ, ꯍꯥꯟꯅꯒꯤ ꯗꯤꯄꯨꯇꯤ ꯆꯤꯐ ꯃꯤꯅꯤꯁꯇꯔ ꯋꯥꯏ ꯖꯣꯏꯀꯨꯃꯥꯔ ꯑꯃꯁꯨꯡ ꯍꯥꯟꯅꯒꯤ ꯃꯤꯅꯤꯁꯇꯔ ꯑꯦꯜ ꯖꯌꯟꯇꯀꯨꯃꯥꯔ ꯃꯥꯏꯊꯤꯍꯧꯕ ꯑꯁꯤꯅꯤ ꯍꯥꯏꯅꯁꯨ NPPꯒꯤ ꯂꯨꯆꯤꯡꯕ ꯑꯁꯤꯅ ꯐꯣꯡꯗꯣꯛꯈꯤ꯫ ꯍꯟꯗꯛꯀꯤ ꯃꯤꯈꯜꯗ NPPꯅ ꯃꯤꯔꯦꯞ 38 ꯊꯥꯗꯣꯛꯄꯗ ꯃꯤꯔꯦꯞ ꯇꯔꯦꯠ ꯃꯥꯏ ꯄꯥꯛꯈꯤ꯫ ꯐꯤꯚꯝ ꯑꯁꯤꯃꯛꯅ NPP national party ꯑꯃꯒꯤ ꯊꯥꯛꯇ ꯃꯁꯥ ꯃꯔꯦꯡ ꯁꯟꯗꯣꯔꯛꯄ ꯍꯦꯜꯂꯛꯂꯤ ꯍꯥꯏꯅꯁꯨ ꯐꯣꯡꯗꯣꯛꯈꯤ꯫ ꯄꯟꯕ ꯌꯥꯕꯗꯤ NPP Manipur ꯌꯨꯅꯤꯠꯀꯤ ꯂꯦꯖꯤꯁꯂꯦꯆꯔ ꯄꯥꯔꯇꯤꯒꯤ ꯂꯨꯆꯤꯡꯕ ꯑꯣꯏꯅ ꯇꯥꯗꯨꯕꯤ ꯏꯁꯇ ꯄꯥꯔꯇꯤꯒꯤ ꯇꯤꯀꯦꯠꯇ ꯃꯥꯏ ꯄꯥꯛꯂꯛꯈꯤꯕ ꯑꯦꯟ ꯀꯥꯏꯁꯤꯕꯨ ꯈꯟꯈ꯭ꯔꯕꯅꯤ꯫ ꯃꯦꯘꯥꯂꯌꯥꯗ NPPꯅ ꯂꯨꯆꯤꯡꯕ ꯂꯩꯉꯥꯛꯇ BJPꯒꯤ ꯃꯁꯤꯒꯤ ꯃꯐꯝ ꯑꯃ ꯑꯣꯏꯔꯤꯕꯅꯤ ꯑꯃꯗꯤ BJPꯅ ꯂꯨꯆꯤꯡꯕ ꯅꯣꯔꯊ ꯏꯁ ꯗꯦꯃꯣꯀ꯭ꯔꯦꯇꯤꯛ ꯑꯦꯂꯥꯌꯟꯁ, ꯅꯦꯗꯥꯒꯤ ꯃꯔꯨꯑꯣꯏꯕ ꯃꯦꯝꯕꯔ ꯑꯃ NPP ꯑꯣꯏꯔꯤꯕꯅꯤ꯫ ꯃꯈꯥ ꯇꯥꯔꯛꯄ ꯑꯇꯣꯞꯄ ꯄꯥꯎ ꯑꯃꯗꯅ, ꯌꯨꯀ꯭ꯔꯦꯟꯒꯤ ꯃꯤꯀꯣꯂꯥꯏꯚꯇ ꯂꯩꯕ ꯀꯦꯟꯁꯔ ꯍꯣꯁꯄꯤꯇꯥꯜ ꯑꯃ ꯔꯨꯁꯤꯌꯥꯅ ꯕꯣꯝ ꯀꯥꯞꯁꯤꯜꯂꯛꯇꯨꯅ ꯆꯥꯎꯅ ꯑꯃꯥꯡ ꯑꯇꯥ ꯊꯣꯛꯍꯟꯈ꯭ꯔꯦ꯫ ꯌꯨꯀ꯭ꯔꯦꯟꯒꯤ ꯈꯥꯔꯣꯝꯗ ꯂꯩꯕ ꯃꯤꯀꯣꯂꯥꯏꯚ ꯁꯤꯇꯤꯗ ꯂꯩꯕ ꯑꯁꯤꯒꯤ ꯀꯦꯟꯁꯔ ꯍꯣꯁꯄꯤꯇꯥꯜ ꯑꯃꯗꯤ ꯃꯤꯆꯝꯁꯤꯡꯅ ꯂꯩꯕ ꯕꯤꯜꯗꯤꯡ ꯀꯌꯥ ꯔꯨꯁꯤꯌꯥꯅ ꯍꯦꯚꯤ ꯑꯥꯔꯇꯤꯂꯔꯤ ꯁꯤꯖꯤꯟꯅꯗꯨꯅ ꯕꯣꯝ ꯀꯥꯞꯁꯤꯜꯂꯛꯄꯗꯒꯤ ꯆꯥꯎꯅ ꯑꯃꯥꯡ ꯑꯇꯥ ꯊꯣꯛꯍꯟꯈ꯭ꯔꯦ ꯍꯥꯏꯅ ꯌꯨꯀ꯭ꯔꯦꯟꯒꯤ ꯑꯣꯐꯤꯁꯤꯌꯦꯜ ꯑꯣꯏꯕ ꯄꯥꯎ ꯑꯃꯅ ꯐꯣꯡꯗꯣꯔꯛꯂꯤ꯫ ꯍꯣꯁꯄꯤꯇꯥꯜ ꯑꯁꯤꯒꯤ ꯍꯦꯗ ꯑꯣꯏꯔꯤꯕ ꯗꯣꯛꯇꯔ ꯃꯥꯛꯁꯤꯝ ꯚꯦꯁꯅꯣꯁꯦꯟꯀꯣꯅ ꯐꯣꯡꯗꯣꯔꯛꯄꯗ, ꯀꯦꯟꯁꯔ ꯍꯣꯁꯄꯤꯇꯥꯜ ꯑꯁꯤꯗ ꯑꯅꯥꯕ 100ꯒꯤ ꯃꯊꯛꯇ ꯂꯥꯌꯦꯡꯗꯨꯅ ꯂꯩꯔꯤꯕꯅꯤ꯫ ꯃꯇꯝ ꯑꯗꯨꯗ ꯔꯨꯁꯤꯌꯥꯒꯤ ꯕꯣꯝꯁꯤꯡ ꯀꯥꯞꯁꯤꯜꯂꯛꯇꯨꯅ ꯂꯥꯟꯗꯥꯔꯛꯈꯤꯕꯅꯤ꯫ ꯂꯥꯏꯕꯛ ꯐꯕꯗꯒꯤ ꯃꯤꯁꯤ ꯃꯤꯅꯥꯗꯤ ꯊꯣꯛꯍꯧꯗ꯭ꯔꯦ, ꯑꯗꯨꯕꯨ ꯑꯀꯟꯕ ꯕꯣꯝꯒꯤ ꯁꯥꯏꯕꯨ ꯑꯗꯨꯅ ꯕꯤꯜꯗꯤꯡ ꯑꯗꯨ ꯀꯥ ꯍꯦꯟꯅ ꯁꯣꯛꯍꯟꯕꯒ ꯂꯣꯏꯅꯅ ꯃꯈꯣꯏꯒꯤ ꯊꯣꯡ ꯊꯣꯡꯅꯥꯎꯁꯤꯡ ꯂꯣꯏꯅ ꯄꯥꯏꯊꯣꯛꯈꯤ ꯍꯥꯏꯔꯦ꯫ ꯔꯨꯁꯤꯌꯥꯅ ꯀꯤꯞꯇꯒꯤ ꯀꯤꯂꯣꯃꯤꯇꯔ 470 ꯔꯣꯝ ꯂꯥꯞꯅ ꯂꯩꯕ ꯃꯥꯏꯀꯣꯂꯥꯏꯐ ꯁꯤꯇꯤꯗ ꯑꯅꯧꯕ ꯈꯣꯡꯊꯥꯡ ꯑꯃꯒ ꯂꯣꯏꯅꯅ ꯑꯆꯧꯕ ꯑꯦꯇꯦꯛ ꯑꯗꯨ ꯆꯠꯊꯗꯨꯅ ꯁꯤꯇꯤ ꯑꯗꯨ ꯃꯥꯡꯍꯟꯅꯕꯒꯤ ꯄꯥꯟꯗꯝꯗ ꯑꯦꯇꯦꯛ ꯆꯠꯊꯈꯤꯕꯅꯤ꯫ ꯌꯨꯀ꯭ꯔꯦꯟ ꯑꯃꯁꯨꯡ ꯋꯦꯁꯇꯔꯟ ꯑꯣꯐꯤꯁꯤꯌꯦꯜꯁꯤꯡꯅ ꯃꯥꯡꯖꯧꯅꯅ ꯍꯧꯈꯤꯕ ꯌꯨꯝꯁꯀꯩꯁ ꯅꯨꯃꯤꯠꯇ ꯃꯥꯔꯤꯎꯄꯣꯜꯒꯤ ꯈꯥ ꯊꯪꯕ ꯁꯤꯇꯤꯗ ꯂꯩꯔꯤꯕ ꯃꯦꯇꯔꯅꯤꯇꯤ ꯍꯣꯁꯄꯤꯇꯥꯜꯗ ꯕꯣꯝ ꯀꯥꯞꯁꯤꯜꯂꯛꯇꯅꯕ ꯍꯥꯏꯅ ꯍꯥꯏꯖꯈꯤꯕ ꯂꯩꯔꯕꯁꯨ, ꯌꯨꯝꯁꯀꯩꯁ ꯅꯨꯃꯤꯠꯇ ꯃꯦꯇꯔꯅꯤꯇꯤ ꯍꯣꯁꯄꯤꯇꯥꯜ ꯑꯁꯤꯗ ꯕꯣꯝ ꯀꯥꯞꯁꯤꯜꯂꯛꯄꯅ ꯃꯔꯝ ꯑꯣꯏꯗꯨꯅ ꯃꯤꯑꯣꯏ ꯑꯍꯨꯝ ꯁꯤꯈꯤ ꯍꯥꯏꯅꯁꯨ ꯃꯔꯥꯜ ꯁꯤꯔꯛꯂꯤ꯫ ꯔꯨꯁꯤꯌꯥꯗ ꯁꯦꯡꯁꯟ ꯀꯌꯥ ꯊꯝꯖꯤꯜꯂꯛꯄ ꯑꯁꯤꯅ ꯃꯔꯝ ꯑꯣꯏꯗꯨꯅ ꯏꯟꯇꯔꯅꯦꯁꯅꯦꯜ ꯁ꯭ꯄꯦꯁ ꯁ꯭ꯇꯦꯁꯟ ꯀ꯭ꯔꯥꯁ ꯇꯧꯅꯅꯕꯒꯤ ꯃꯔꯝ ꯑꯃ ꯑꯣꯏꯒꯅꯤ ꯔꯨꯁꯤꯌꯥ꯫ ꯔꯨꯁꯤꯌꯥꯅ ꯌꯨꯀ꯭ꯔꯦꯟꯗ ꯂꯥꯟꯗꯥꯗꯨꯅ ꯑꯃꯥꯡ ꯑꯇꯥ ꯀꯌꯥ ꯊꯣꯛꯍꯜꯂꯤ ꯍꯥꯏꯕꯒꯤꯗꯃꯛ ꯌꯨꯔꯣꯞꯀꯤ ꯋꯦꯁꯇꯔꯟ ꯅꯦꯁꯟꯁꯤꯡꯅ ꯔꯨꯁꯤꯌꯥꯒꯤ ꯃꯊꯛꯇ ꯃꯈꯜ ꯃꯈꯥ ꯀꯌꯥꯒꯤ ꯁꯦꯡꯁꯟꯁꯤꯡ ꯊꯝꯖꯤꯜꯂꯛꯄꯅ ꯃꯔꯝ ꯑꯣꯏꯗꯨꯅ ꯏꯟꯇꯔꯅꯦꯁꯅꯦꯜ ꯁ꯭ꯄꯦꯁ ꯁ꯭ꯇꯦꯁꯟ, ISS, ꯀꯥꯏꯕꯒꯤ ꯑꯣꯏꯊꯣꯛꯄ ꯌꯥꯝꯅ ꯅꯛꯅ ꯂꯩꯔꯦ ꯍꯥꯏꯅ ꯔꯨꯁꯤꯌꯥꯅ ꯋꯦꯁꯇꯔꯟ ꯅꯦꯁꯟꯁꯤꯡꯗ ꯆꯦꯛꯁꯤꯟ ꯋꯥꯔꯣꯜ ꯑꯃ ꯉꯁꯤ ꯐꯣꯡꯗꯣꯛꯈ꯭ꯔꯦ ꯍꯥꯏꯅ AFPꯒꯤ ꯅ꯭ꯌꯨꯁꯅ ꯔꯤꯄꯣꯔꯠ ꯇꯧꯔꯛꯂꯤ꯫ ꯔꯨꯁꯤꯌꯥꯒꯤ ꯁ꯭ꯄꯦꯁ ꯑꯦꯖꯦꯟꯁꯤꯒꯤ ꯍꯦꯗ ꯗꯤꯃꯤꯇ꯭ꯔꯤ ꯔꯣꯒꯣꯖꯤꯟꯅ ꯐꯣꯡꯗꯣꯔꯛꯄꯗ, ꯂꯩꯕꯥꯛ ꯑꯁꯤꯗ ꯁꯦꯡꯁꯟ ꯀꯌꯥ ꯊꯝꯖꯤꯜꯂꯛꯄꯅ ꯃꯔꯝ ꯑꯣꯏꯗꯨꯅ ꯏꯟꯇꯔꯅꯦꯁꯅꯦꯜ ꯁ꯭ꯄꯦꯁ ꯁ꯭ꯇꯦꯁꯟꯗ ꯔꯨꯁꯤꯌꯥꯒꯤ ꯚꯦꯁꯦꯜꯁꯤꯡ ꯆꯠꯇꯨꯅ ꯑꯣꯄꯔꯦꯁꯟ ꯇꯧꯕꯗ ꯌꯥꯝꯅ ꯆꯥꯎꯅ ꯑꯄꯟꯕ ꯄꯤꯔꯦ꯫ ꯃꯁꯤꯅ ꯃꯔꯝ ꯑꯣꯏꯗꯨꯅ ꯁ꯭ꯄꯦꯁ ꯁ꯭ꯇꯦꯁꯟ ꯑꯁꯤꯒꯤ ꯑꯣꯔꯕꯤꯠꯇ ꯃꯥꯏꯀꯩ ꯆꯨꯝꯅ ꯆꯠꯂꯝꯕ ꯑꯗꯨ ꯏꯐꯦꯛ ꯇꯧꯔꯛꯈ꯭ꯔꯦ꯫ ꯃꯔꯝ ꯑꯁꯤꯅ ꯇꯣꯟ 500 ꯍꯦꯟꯅ ꯂꯨꯝꯕ ꯏꯟꯇꯔꯅꯦꯁꯅꯦꯜ ꯁ꯭ꯄꯦꯁ ꯁ꯭ꯇꯦꯁꯟ ꯑꯁꯤ ꯃꯥꯂꯦꯝꯒꯤ ꯂꯩꯕꯥꯛ ꯃꯊꯛꯇ ꯅꯠꯇ꯭ꯔꯒꯅ ꯁꯃꯨꯗ꯭ꯔꯒꯤ ꯏꯔꯣꯜꯅꯨꯡꯗ ꯇꯥꯁꯤꯟꯈꯤꯕ ꯌꯥꯏ ꯍꯥꯏꯅ ꯐꯣꯡꯗꯣꯔꯛꯂꯤ꯫ ꯃꯔꯝ ꯑꯗꯨꯅ ꯃꯍꯥꯛꯅ ꯔꯨꯁꯤꯌꯥꯒꯤ ꯃꯊꯛꯇ ꯊꯝꯂꯛꯂꯤꯕ ꯁꯦꯡꯁꯟꯁꯤꯡ ꯑꯁꯤ ꯂꯧꯊꯣꯛꯅꯅꯕꯁꯨ ꯈꯪꯍꯜꯂꯛꯈꯤ꯫ ꯍꯧꯖꯤꯛ ꯂꯩꯔꯤꯕ ꯏꯟꯇꯔꯅꯦꯁꯅꯦꯜ ꯁ꯭ꯄꯦꯁ ꯁ꯭ꯇꯦꯁꯟ ꯑꯁꯤ ꯂꯣ ꯑꯥꯔꯊ ꯑꯣꯔꯕꯤꯠꯇ ꯃꯣꯗ꯭ꯌꯨꯂꯔ ꯁ꯭ꯄꯦꯁ ꯁ꯭ꯇꯦꯁꯟ ꯑꯣꯏꯅ ꯂꯩꯕꯅꯤ꯫ ꯁ꯭ꯇꯦꯁꯟ ꯑꯁꯤꯗ ꯃꯜꯇꯤꯅꯦꯁꯅꯦꯜ ꯀꯣꯂꯥꯕꯣꯔꯦꯁꯟ ꯄ꯭ꯔꯣꯖꯦꯛ ꯑꯣꯏꯅ ꯂꯩꯕꯥꯛ ꯃꯉꯥꯒꯤ ꯁ꯭ꯄꯦꯁ ꯑꯦꯖꯦꯟꯁꯤꯅ ꯊꯕꯛ ꯇꯧꯔꯤꯕꯅꯤ꯫ ꯂꯩꯕꯥꯛ ꯃꯉꯥ ꯑꯗꯨꯒꯤ ꯑꯦꯖꯦꯟꯁꯤꯁꯤꯡ ꯑꯗꯨꯗꯤ ꯅꯥꯁꯥ, ꯔꯣꯁꯀꯣꯁꯃꯣꯁ, ꯖꯥꯖꯥ, ESA ꯑꯃꯗꯤ CSAꯅꯤ꯫ ꯁ꯭ꯄꯦꯁ ꯁ꯭ꯇꯦꯁꯟ ꯑꯁꯤꯒꯤ ꯊꯧꯕꯨ ꯑꯣꯏꯔꯤꯕꯁꯤꯡꯅ ꯁ꯭ꯇꯦꯁꯟ ꯑꯁꯤꯕꯨ ꯁꯤꯖꯤꯟꯅꯅꯕꯒꯤꯗꯃꯛ ꯏꯟꯇꯔ ꯒꯚꯔꯟꯃꯦꯟꯇꯦꯜ ꯇ꯭ꯔꯤꯇꯤꯁ ꯑꯃꯗꯤ ꯂꯩꯕꯥꯛ ꯃꯉꯥ ꯑꯁꯤꯒꯤ ꯌꯥꯅꯕ ꯑꯗꯨꯒꯤ ꯃꯇꯨꯡ ꯏꯟꯅ ꯊꯕꯛ ꯄꯥꯡꯊꯣꯛꯀꯗꯕꯅꯤ ꯍꯥꯏꯈꯤ꯫ ꯔꯨꯁꯤꯌꯥꯅ ꯍꯟꯗꯛ ꯄꯤꯔꯛꯂꯤꯕ ꯆꯦꯛꯁꯤꯟ ꯋꯥꯔꯣꯜ ꯑꯁꯤ ꯑꯍꯥꯟꯕ ꯅꯠꯇꯦ꯫ ꯍꯥꯟꯅꯁꯨ ꯃꯃꯥꯡꯗ ꯈꯪꯍꯟꯗꯨꯅ ꯁ꯭ꯄꯦꯁ ꯁ꯭ꯇꯦꯁꯟ ꯑꯁꯤ ꯃꯍꯥꯛꯀꯤ ꯑꯣꯔꯕꯤꯠꯇꯒꯤ ꯅꯥꯟꯊꯣꯔꯛꯇꯨꯅ ꯂꯩꯈꯥꯗ ꯇꯥꯔꯛꯄ ꯌꯥꯏ ꯍꯥꯏꯅꯁꯨ ꯍꯥꯟꯅꯅ ꯀꯌꯥꯔꯛ ꯈꯪꯍꯟꯕ ꯂꯩꯈ꯭ꯔꯕꯅꯤ꯫ ꯐꯦꯕ꯭ꯔꯨꯋꯥꯔꯤ ꯊꯥꯗ ꯔꯨꯁꯤꯌꯥꯅ ꯌꯨꯀ꯭ꯔꯦꯟꯒꯤ ꯃꯊꯛꯇ ꯂꯥꯟꯗꯥꯏ ꯍꯥꯏꯕꯒꯤꯗꯃꯛ USꯅ ꯔꯨꯁꯤꯌꯥꯒꯤ ꯃꯊꯛꯇ ꯁꯦꯡꯁꯟ ꯀꯌꯥ ꯂꯥꯎꯊꯣꯛꯈꯤꯕ ꯂꯩꯈ꯭ꯔꯕꯅꯤ꯫ ꯃꯗꯨꯒꯤ ꯃꯍꯩ ꯑꯣꯏꯅ ꯔꯨꯁꯤꯌꯥꯒꯤ ꯁ꯭ꯄꯦꯁ ꯄ꯭ꯔꯣꯒ꯭ꯔꯥꯝꯗ ꯁꯔꯨꯛ ꯌꯥꯕ ꯉꯝꯗꯅ ꯂꯩꯔꯛꯈꯤꯕꯅꯤ꯫ ꯔꯨꯁꯤꯌꯥꯟ ꯁ꯭ꯄꯦꯁ ꯑꯦꯖꯦꯟꯁꯤ ꯔꯣꯁꯀꯣꯁꯃꯣꯁꯀꯤ ꯍꯦꯗ ꯗꯤꯃꯤꯇ꯭ꯔꯤꯅ ꯍꯦꯗ ꯃꯤꯁꯇ꯭ꯔꯤꯅ ꯐꯣꯡꯗꯣꯔꯛꯄꯗ ꯏꯟꯇꯔꯅꯦꯁꯅꯦꯜ ꯁ꯭ꯄꯦꯁ ꯁ꯭ꯇꯦꯁꯟ ꯑꯁꯤ ꯃꯍꯥꯛꯀꯤ ꯂꯝꯕꯤ ꯁꯣꯏꯗꯅ ꯀꯥꯏꯔꯛꯂꯒꯅꯤ ꯑꯃꯗꯤ ꯃꯁꯤꯒꯤ ꯃꯔꯨꯑꯣꯏꯕ ꯃꯔꯝꯗꯤ ꯋꯥꯁꯤꯡꯇꯟꯅ ꯔꯨꯁꯤꯌꯥꯗ ꯀꯣꯑꯣꯄꯔꯦꯠ ꯄꯤꯕ ꯂꯦꯞꯈꯤꯕꯗꯒꯤꯅꯤ ꯍꯥꯏꯅ ꯐꯣꯡꯗꯣꯔꯛꯂꯤ꯫ ꯃꯍꯥꯛꯅ ꯃꯈꯥ ꯇꯥꯅ ꯅꯣꯡꯆꯨꯞ ꯂꯩꯕꯥꯛꯁꯤꯡꯅ ꯔꯨꯁꯤꯌꯥꯗ ꯀꯣꯑꯣꯄꯔꯦꯁꯟ ꯄꯤꯕ ꯂꯦꯞꯂꯕꯗꯤ ꯀꯅꯥꯅ ꯁ꯭ꯄꯦꯁ ꯁ꯭ꯇꯦꯁꯟ ꯑꯁꯤ ꯀꯟꯇ꯭ꯔꯣꯜ ꯇꯧꯗꯨꯅ ꯃꯁꯥꯒꯤ ꯑꯣꯔꯕꯤꯠꯇ ꯆꯠꯍꯟꯒꯗꯧꯔꯤ? ꯃꯔꯝ ꯑꯗꯨꯅ ꯑꯣꯔꯕꯤꯠꯇꯒꯤ ꯅꯥꯟꯊꯣꯛꯇꯨꯅ ꯁ꯭ꯄꯦꯁ ꯁ꯭ꯇꯦꯁꯟ ꯑꯁꯤ ꯌꯨꯅꯥꯏꯇꯦꯗ ꯁ꯭ꯇꯦꯠ ꯅꯠꯇ꯭ꯔꯒꯅ ꯌꯨꯔꯣꯞꯇ ꯇꯥꯔꯛꯄ ꯌꯥꯏ ꯍꯥꯏꯈꯤ꯫ ꯁ꯭ꯄꯦꯁ ꯁ꯭ꯇꯦꯁꯟꯅ ꯔꯨꯁꯤꯌꯥꯒꯤ ꯅꯣꯡꯊꯛ ꯂꯥꯟꯅ ꯄꯥꯏꯍꯟꯗꯕ ꯑꯁꯤꯅ ꯑꯇꯩ ꯂꯩꯕꯥꯛꯁꯤꯡꯒꯤ ꯑꯆꯧꯕ ꯈꯨꯗꯣꯡꯊꯤꯕ ꯃꯥꯌꯣꯛꯅꯔꯒꯅꯤ꯫ ꯃꯗꯨꯒꯤꯗꯃꯛ ꯁꯦꯝ ꯁꯥꯔꯕ꯭ꯔꯥ ꯍꯥꯏꯅ ꯔꯨꯁꯤꯌꯥꯒꯤ ꯁ꯭ꯄꯦꯁ ꯑꯦꯖꯦꯟꯁꯤꯒꯤ ꯆꯤꯐꯅ ꯇ꯭ꯋꯤꯇꯔꯗ ꯊꯥꯗꯣꯔꯛꯄ ꯋꯥꯔꯣꯜ ꯑꯃꯗ ꯐꯣꯡꯗꯣꯔꯛꯂꯤ꯫ ꯌꯨꯀ꯭ꯔꯦꯟꯒꯤ ꯃꯦꯟ ꯔꯦꯗꯤꯑꯣ ꯏꯟꯇꯦꯂꯤꯖꯦꯟꯁ ꯁꯦꯟꯇꯔ ꯊꯨꯒꯥꯏꯈ꯭ꯔꯦ꯫ ꯔꯨꯁꯤꯌꯟ ꯐꯣꯔꯁꯦꯁꯅ ꯉꯁꯤ ꯍꯥꯏ ꯄ꯭ꯔꯤꯁꯤꯖꯟ ꯋꯦꯄꯟ ꯁꯤꯖꯤꯟꯅꯗꯨꯅ ꯌꯨꯀ꯭ꯔꯦꯟꯒꯤ ꯃꯦꯟ ꯔꯦꯗꯤꯑꯣ ꯏꯟꯇꯦꯂꯤꯖꯦꯟꯁ ꯁꯦꯟꯇꯔ ꯃꯊꯧ ꯇꯧꯕ ꯌꯥꯍꯟꯗ꯭ꯔꯦ ꯍꯥꯏꯅ ꯔꯨꯁꯤꯌꯟ ꯗꯤꯐꯦꯟꯁ ꯃꯤꯅꯤꯁꯇ꯭ꯔꯤꯒꯤ ꯇꯣꯞ ꯑꯣꯐꯤꯁꯤꯌꯦꯜ ꯑꯃꯅ ꯐꯣꯡꯗꯣꯛꯈ꯭ꯔꯦ꯫ ꯉꯁꯤ ꯑꯌꯨꯛ ꯌꯥꯝꯅ ꯁꯥꯟꯕ ꯔꯦꯟꯖꯀꯤ ꯍꯥꯏ ꯄ꯭ꯔꯤꯁꯤꯖꯟ ꯈꯨꯠꯂꯥꯏ ꯑꯃꯅ ꯌꯨꯀ꯭ꯔꯦꯟꯒꯤ ꯃꯤꯂꯤꯇꯔꯤ ꯏꯟꯐ꯭ꯔꯥꯁ꯭ꯇ꯭ꯔꯛꯆꯔ ꯊꯨꯒꯥꯏꯈ꯭ꯔꯦ꯫ ꯚꯥꯁꯤꯜꯀꯣꯚꯣꯗ ꯂꯩꯕ ꯃꯤꯂꯤꯇꯔꯤ ꯑꯦꯌꯔꯐꯤꯜꯗ ꯑꯃꯁꯨꯡ ꯕ꯭ꯔꯣꯚꯥꯔꯤꯗ ꯂꯩꯕ ꯌꯨꯀ꯭ꯔꯦꯅꯤꯌꯟ ꯑꯥꯔꯝ ꯐꯣꯔꯁꯦꯁꯀꯤ ꯔꯦꯗꯤꯑꯣ ꯑꯃꯁꯨꯡ ꯏꯂꯦꯛꯇ꯭ꯔꯣꯅꯤꯛ ꯏꯟꯇꯦꯂꯤꯖꯦꯟꯁꯀꯤ ꯃꯦꯟ ꯁꯦꯟꯇꯔ ꯑꯗꯨ ꯃꯊꯧ ꯇꯧꯕ ꯉꯝꯍꯟꯗ꯭ꯔꯦ ꯍꯥꯏꯅ ꯗꯤꯐꯦꯟꯁ ꯃꯤꯅꯤꯁꯇ꯭ꯔꯤꯒꯤ ꯑꯣꯐꯤꯁꯤꯌꯦꯜ ꯑꯣꯏꯕ ꯃꯤꯍꯨꯠ ꯃꯦꯖꯔ ꯖꯦꯅꯔꯦꯜ ꯏꯒꯣꯔ ꯀꯣꯅꯥꯁꯦꯁꯀꯣꯐꯅ ꯐꯣꯡꯗꯣꯛꯈꯤꯕ ꯋꯥꯐꯝ ꯑꯃ RT ꯅ꯭ꯌꯨꯁꯅ ꯀꯣꯠ ꯇꯧꯈꯤ꯫ ꯍꯧꯈꯤꯕ ꯐꯦꯕ꯭ꯔꯨꯋꯥꯔꯤ 24ꯗ ꯔꯨꯁꯤꯌꯥꯅ ꯌꯨꯀ꯭ꯔꯦꯟꯗ ꯂꯥꯟꯗꯥꯕ ꯍꯧꯈ꯭ꯔꯕ ꯃꯇꯨꯡꯗ ꯌꯨꯀ꯭ꯔꯦꯟꯒꯤ ꯃꯤꯂꯤꯇꯔꯤ ꯐꯦꯁꯤꯂꯤꯇꯤ 3,391 ꯊꯨꯒꯥꯏꯈ꯭ꯔꯦ꯫ ꯗ꯭ꯔꯣꯟ 121, ꯇꯦꯡꯛ ꯑꯃꯁꯨꯡ ꯑꯇꯩ ꯑꯥꯔꯝ ꯀꯣꯝꯕꯦꯠ ꯚꯦꯍꯤꯀꯜ 1,127 ꯑꯃꯁꯨꯡ ꯃꯜꯇꯤꯄꯜ ꯂꯣꯟꯆ ꯔꯣꯀꯦꯠ ꯁꯤꯁꯇꯦꯝ 115ꯁꯨ ꯊꯨꯒꯥꯏꯈ꯭ꯔꯦ ꯍꯥꯏꯅ ꯑꯣꯐꯤꯁꯤꯌꯦꯜ ꯑꯗꯨꯅ ꯍꯥꯏꯈꯤ꯫ ꯔꯨꯁꯤꯌꯟ ꯑꯦꯔꯣꯁ꯭ꯄꯦꯁ ꯐꯣꯔꯁꯦꯁꯀꯤ ꯑꯦꯚꯤꯌꯦꯁꯟ ꯑꯃꯁꯨꯡ ꯑꯦꯌꯔ ꯗꯤꯐꯦꯟꯁꯅ ꯌꯨꯀ꯭ꯔꯦꯟꯒꯤ ꯗ꯭ꯔꯣꯟ ꯃꯉꯥ ꯑꯃꯁꯨꯡ ꯇꯦꯛꯇꯤꯀꯦꯜ ꯃꯤꯁꯥꯏꯜ ꯑꯃꯁꯨ ꯊꯨꯒꯥꯏꯈꯤ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫